ꯂꯩꯕꯥꯛ ꯑꯁꯤꯗꯒꯤ ꯗ꯭ꯔꯒ ꯇ꯭ꯔꯥꯐꯤꯀꯤꯡ ꯃꯄꯨꯡ ꯐꯥꯅ ꯂꯥꯛꯁꯤꯟꯅꯕ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯈꯨꯗꯤꯡꯃꯛꯇ ꯑꯦꯟꯇꯤ ꯅꯥꯔꯀꯣꯇꯤꯛꯁ ꯇꯥꯁ꯭ꯛ ꯐꯣꯔꯁ ꯂꯤꯡꯕꯒ ꯂꯣꯏꯅꯅ ꯇꯣꯉꯥꯟ ꯇꯣꯉꯥꯟꯕ ꯊꯧꯔꯥꯡ ꯀꯌꯥ ꯄꯥꯏꯈꯠꯂꯦ ꯍꯥꯏꯅ ꯍꯣꯝ ꯑꯦꯐꯤꯌꯔꯁꯀꯤ ꯃꯤꯅꯤꯁꯇꯔ ꯑꯣꯐ ꯁ꯭ꯇꯦꯠ ꯅꯤꯇ꯭ꯌꯥꯅꯟꯗ ꯔꯥꯏꯅ ꯐꯣꯡꯗꯣꯛꯈ꯭ꯔꯦ꯫ ꯉꯔꯥꯡ ꯆꯠꯊꯈꯤꯕ ꯔꯥꯖ꯭ꯌ ꯁꯚꯥꯒꯤ ꯃꯤꯐꯝꯗ ꯋꯥꯐꯝ ꯑꯁꯤ ꯑꯏꯕ ꯄꯥꯎꯈꯨꯝ ꯑꯣꯏꯅ ꯌꯨꯅꯤꯌꯟ ꯃꯤꯅꯤꯁꯇꯔ ꯑꯣꯐ ꯁ꯭ꯇꯦꯠ ꯅꯤꯇ꯭ꯌꯥꯅꯟꯗ ꯔꯥꯏꯅ ꯊꯝꯂꯗꯨꯅ ꯍꯥꯏ, ꯁ꯭ꯇꯦꯠ ꯑꯃꯁꯨꯡ ꯁꯦꯟꯇꯔꯒꯤ ꯗ꯭ꯔꯒ ꯂꯣ ꯏꯟꯐꯣꯔꯁꯃꯦꯟꯠ ꯑꯦꯖꯦꯟꯁꯤ ꯑꯃꯁꯨꯡ ꯑꯇꯩ ꯃꯔꯤ ꯂꯩꯅꯕ ꯁ꯭ꯇꯦꯛꯍꯣꯜꯗꯔꯁꯤꯡꯒꯤ ꯃꯔꯛꯇ ꯑꯐꯕ ꯃꯔꯤ ꯂꯩꯅꯕ ꯑꯃꯁꯨꯡ ꯅꯤꯡꯊꯤꯅ ꯊꯕꯛ ꯇꯧꯃꯤꯟꯅꯕ ꯌꯥꯅꯕꯒꯤ ꯄꯥꯟꯗꯝꯗ ꯐꯣꯔ ꯇꯌꯥꯔꯒꯤ ꯅꯥꯔꯀꯣ ꯀꯣꯑꯣꯔꯗꯤꯅꯦꯁꯟ ꯁꯦꯟꯇꯔ, ꯑꯦꯟꯀꯣꯔꯠꯀꯤ ꯃꯦꯀꯥꯅꯤꯖꯝ ꯑꯃ ꯍꯧꯗꯣꯛꯂꯦ꯫ ꯃꯁꯤꯅ ꯂꯩꯕꯥꯛ ꯑꯁꯤꯗ ꯆꯠꯊꯔꯤꯕ ꯗ꯭ꯔꯒ ꯇ꯭ꯔꯥꯐꯤꯀꯤꯡ ꯑꯃꯁꯨꯡ ꯗ꯭ꯔꯒ ꯑꯦꯕ꯭ꯌꯨꯁꯀꯤ ꯊꯕꯛ ꯊꯧꯔꯝ ꯄꯨꯝꯅꯃꯛ ꯂꯥꯛꯁꯤꯟꯅꯅꯕ ꯍꯣꯠꯅꯒꯅꯤ꯫ ꯂꯣꯏꯅꯅ ꯑꯦꯟꯀꯣꯔꯠꯀꯤ ꯄꯣꯔꯇꯦꯜ ꯑꯃꯁꯨ ꯁꯦꯝꯗꯨꯅ ꯗ꯭ꯔꯒ ꯂꯣ ꯏꯟꯐꯣꯔꯁꯃꯦꯟꯠꯀ ꯃꯔꯤ ꯂꯩꯅꯕ ꯏ-ꯄꯥꯎ ꯈꯨꯗꯤꯡꯃꯛ ꯐꯪꯍꯜꯂꯒꯅꯤ꯫ ꯑꯃꯔꯣꯝꯗ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯒꯤ ꯑꯦꯗꯤꯁꯅꯦꯜ ꯗꯤꯔꯦꯛꯇꯔ ꯖꯦꯅꯔꯦꯜ ꯑꯃꯗꯤ ꯏꯟꯁꯄꯦꯛꯇꯔ ꯖꯦꯅꯔꯦꯜꯒꯤ ꯊꯥꯛꯇ ꯂꯩꯕ ꯄꯨꯂꯤꯁ ꯑꯣꯐꯤꯁꯥꯔꯅ ꯂꯨꯆꯤꯡꯕ ꯑꯦꯟꯇꯤ ꯅꯥꯔꯀꯣꯇꯤꯛꯁ ꯇꯥꯁ꯭ꯛ ꯐꯣꯔꯁ ꯑꯃꯃꯝ ꯊꯝꯕ ꯂꯩꯔꯦ꯫ ꯐꯣꯔꯁ ꯑꯁꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯗ ꯑꯦꯟꯀꯣꯔꯠꯀꯤ ꯁꯦꯀ꯭ꯔꯦꯇꯔꯤꯌꯦꯠ ꯑꯣꯏꯅ ꯃꯊꯧ ꯇꯧꯕꯒ ꯂꯣꯏꯅꯅ ꯑꯦꯟꯀꯣꯔꯠꯀꯤ ꯇꯣꯉꯥꯟ ꯇꯣꯉꯥꯟꯕ ꯊꯥꯛꯇ ꯄꯥꯡꯊꯣꯛꯄ ꯃꯤꯇꯤꯡꯒꯤ ꯃꯇꯨꯡ ꯏꯟꯅ ꯊꯕꯛ ꯇꯧꯒꯅꯤ ꯑꯃꯁꯨꯡ ꯋꯥꯔꯦꯞ ꯂꯧꯒꯅꯤ꯫ ꯗ꯭ꯔꯒ ꯆꯥꯎꯅ ꯑꯃꯗꯤ ꯃꯁꯤꯡ ꯌꯥꯝꯅ ꯐꯥꯕꯁꯤꯡꯒꯤ ꯏꯟꯚꯦꯁꯇꯤꯒꯦꯁꯟ ꯌꯦꯡꯁꯤꯟꯅꯕ ꯖꯣꯏꯟꯠ ꯀꯣꯑꯣꯔꯗꯤꯅꯦꯁꯟ ꯀꯃꯤꯇꯤ ꯁꯦꯝꯂꯦ꯫ ꯀꯃꯤꯇꯤ ꯑꯁꯤ ꯅꯥꯔꯀꯣꯇꯤꯛꯁ ꯀꯟꯇ꯭ꯔꯣꯜ ꯕ꯭ꯌꯨꯔꯣꯒꯤ ꯗꯤꯔꯦꯛꯇꯔ ꯖꯦꯅꯔꯦꯜꯒꯤ ꯃꯈꯥꯗ ꯊꯕꯛ ꯇꯧꯒꯅꯤ꯫ ꯂꯣꯏꯅꯅ ꯕꯣꯔꯗꯔ ꯉꯥꯛ ꯁꯦꯟꯕꯒꯤ ꯐꯣꯔꯁ ꯑꯃ ꯑꯣꯏꯅ ꯂꯩꯔꯤꯕ BSF, Assam rifles ꯑꯃꯁꯨꯡ ꯁꯁꯇ꯭ꯔ ꯁꯤꯃꯥ ꯕꯜꯒꯤ ꯄꯔꯁꯅꯦꯜꯁꯤꯡꯁꯨ Narcotics Drug and Psychotropic Substances, NDPS ꯑꯦꯛꯠꯀꯤ ꯃꯈꯥꯗ ꯑꯍꯦꯟꯕ ꯁꯛꯇꯤ ꯄꯤꯗꯨꯅ ꯏꯟꯇꯔꯅꯦꯁꯅꯦꯜ ꯕꯣꯔꯗꯔꯗ ꯗ꯭ꯔꯒ ꯇ꯭ꯔꯥꯐꯤꯀꯤꯡ ꯇꯧꯕꯁꯤꯡ ꯐꯥꯕ ꯄꯨꯟꯕ ꯌꯥꯍꯜꯂꯦ꯫ ꯑꯃꯔꯣꯝꯗ ꯅꯥꯔꯀꯣꯇꯤꯛꯁ ꯀꯟꯇ꯭ꯔꯣꯜ ꯕ꯭ꯌꯨꯔꯣ, NCBꯒꯤ ꯃꯄꯥꯡꯒꯜ ꯍꯦꯟꯅ ꯀꯟꯈꯠꯍꯟꯅꯕ ꯅꯧꯅ ꯔꯤꯖꯅꯦꯜ ꯑꯣꯐꯤꯁ ꯃꯔꯤ ꯑꯃꯁꯨ ꯑꯃ꯭ꯔꯤꯠꯁꯔ, ꯒꯨꯋꯥꯍꯥꯇꯤ, ꯆꯦꯟꯅꯥꯏ ꯑꯃꯁꯨꯡ ꯑꯍꯃꯗꯥꯕꯥꯗꯇ ꯊꯝꯈ꯭ꯔꯦ꯫ ꯂꯣꯏꯅꯅ ꯖꯣꯅꯦꯜ ꯑꯣꯐꯤꯁꯀꯤ ꯃꯁꯤꯡ ꯑꯁꯤꯁꯨ 13ꯗꯒꯤ 30ꯗ ꯍꯦꯟꯒꯠꯂꯦ꯫ ꯂꯣꯏꯅꯅ NCBꯒꯤ ꯃꯄꯥꯡꯒꯜ ꯍꯦꯟꯅ ꯂꯩꯅꯕ ꯇꯣꯉꯥꯟ ꯇꯣꯉꯥꯟꯕ ꯀꯦꯇꯥꯒꯣꯔꯤꯒꯤ ꯄꯣꯁꯠ 536 ꯍꯥꯞꯆꯤꯟꯗꯨꯅ ꯍꯧꯖꯤꯛ ꯄꯨꯟꯅ ꯄꯣꯁꯠ 1,486 ꯁꯨꯔꯦ ꯍꯥꯏꯅ ꯌꯨꯅꯤꯌꯟ ꯃꯤꯅꯤꯁꯇꯔ ꯑꯣꯐ ꯁ꯭ꯇꯦꯠ ꯅꯤꯇ꯭ꯌꯥꯅꯟꯗ ꯔꯥꯏꯅ ꯄꯥꯎꯈꯨꯝ ꯑꯁꯤꯅ ꯃꯈꯥ ꯇꯥꯔꯤ꯫